ꯑꯩꯅꯗꯤ ꯅꯣꯡ ꯉꯟꯕꯗ ꯉꯥꯏꯔꯤ ꯍꯥꯏꯗꯅ ꯍꯧꯒꯠꯂꯤꯕ ꯁꯤꯗꯤ ꯅꯨꯃꯤꯠꯁꯤꯗꯤ ꯀꯣꯔꯣꯡꯆꯥꯛ ꯆꯨꯡꯗꯝꯅꯦꯗꯅ ꯍꯣꯏꯗ ꯉꯟꯇꯥ ꯍꯧꯔꯒ ꯀꯔꯤꯕꯨ ꯇꯧꯔꯒꯅꯣ ꯏꯆꯥ ꯑꯃ ꯏꯁꯨ ꯑꯃ ꯅꯨꯄꯤ ꯑꯃ ꯂꯩꯗꯅ ꯃꯈꯣꯏꯒꯤ ꯃꯃꯥꯡꯗ ꯏꯀꯥꯏ ꯍꯥꯏꯕꯁꯨ ꯅꯠꯇꯕ ꯀꯥꯟꯅꯗꯦ ꯏꯁꯥ ꯁꯦꯡꯗꯣꯛꯂꯒ ꯍꯣꯇꯦꯜꯗ ꯆꯥ ꯑꯗꯨꯝ ꯊꯛꯂꯨꯈꯤꯒꯦ ꯑꯦ ꯇꯥꯗ ꯌꯥꯡꯖꯨꯛꯁꯤ ꯊꯦꯡ ꯂꯩꯈꯩ ꯍꯧꯒꯠꯂꯒ ꯃꯃꯥꯏ ꯃꯃꯤꯠ ꯇꯥꯕꯣꯏ ꯇꯥꯗꯕꯣꯏ ꯊꯣꯡꯒꯥꯜ ꯊꯣꯛꯈ꯭ꯔꯦꯅꯤ ꯑꯣ ꯀꯌꯥꯗ ꯅꯨꯡꯉꯥꯏꯅ ꯂꯩꯔꯤꯕꯅꯣꯅꯁꯦ ꯅꯨꯄꯤ ꯑꯃꯒꯤ ꯑꯉꯥꯡ ꯑꯃꯒꯤ ꯀꯔꯤꯃꯠꯇ ꯍꯦꯛ ꯃꯊꯥ ꯁꯥꯗꯕꯅꯤꯅꯦ ꯑꯩꯅ ꯁꯣꯝꯗ ꯄꯨꯟꯁꯤ ꯀꯦꯝꯕ ꯃꯈꯩ ꯊꯕꯛ ꯁꯨꯔꯤꯕꯁꯦ ꯆꯔꯥꯅꯤ ꯐꯥꯅ ꯆꯥꯕ ꯍꯦꯛ ꯉꯝꯗꯦꯗ ꯀꯩꯗꯧꯉꯩꯅꯣꯅꯦ ꯑꯩꯅ ꯈꯨꯠꯁꯤꯗꯒꯤ ꯂꯨꯄꯥ 50 ꯑꯃ ꯆꯥꯝꯃ ꯑꯃ ꯄꯥꯏꯗꯅ ꯀꯣꯏꯕꯒ ꯆꯠꯀꯗꯧꯕꯗꯨꯕꯣ 이봉아 또나 능 쿠라기수 싸가 딴거도 비로우 쿠라 딴디 로이크레 보비가 따오버디 레이니 마시 따오르우라 이헤 딴 로이크라 와와래 파레 보비가 따오버도가 핵 비로우 파니 쿠라 아도 쿠라 그리노 ngasi디 yamna tingina isaga ngamdabro ngarangse khara thingna he tumme aduda tawribanine kaiginone khura itomdani leiriba ngata charga tumba yabadupa hoine yaine adan ngarangse huran ban lakra karino huise athokna kanna khongkraba aduda isi ai khuidaga hurar ba changa kadra khandana adum tumdradana to khura ge tu kyam khraba lan thumba yam dubu kaidonage hainone fuja khisunu kaino erai bungo aina wana lepsin jari ban lan mayam si huran bada khazana pinaba tarabro khura wani ke tu hari bai dun adu huran bana huba ngamdana ba afaba upay amadi lei khura kari upay he sumdo bari khura gi lejadi balan thum punama lone yotho erai bungo adu bu wani dana nap sa daba khura nap sei pon bada ngai charak khini ke dorage se khura gi lan thum mayamado yon bata phunglatpa senjam maduna sena matum ma lepchilo aduga khurana khangba mafam amada section phumjelo adumna tawrabadi hura manasu huraroi khurana sikhrasu kanam tan lobang gamlaroi natrani khura hoi chumi nei bo nang na haiba ai madumak tawge hai se nangi sagi sense aduga masi lupa yang khai sina pautak pi bagini ko khura yang khai doti thambira manuda lo ai chale ko हाइस खुरासी हराव हराव चख्रेनी मसिबु पंगिरा मौ फतिरा मलि तौरेसे आइसु लुपा 50 दि फंगौरेदना ओ खुरा नुति दि पौताक पिगे 50 को ngasai hotel gi bungona hairakpadubu ai tawdaba yadi adudi khullasi da lairiba chenjau paibasi kana wari janone ibungo padan sayapta hekta yolurage fareda tata janjoksi kaidoro jano hubi laklaga para amuk chakhresiwa magi si kainom ni se kana warate thabak tum chalukhigeda aigi lan tumpura mak yonthok leraga lepsil sana matumsi othok na su phajakreda masidi kadaida phungani phare aigi labukki lawri kachinda hekta phumlage adudi hauji ahing oingai michik mirau khol tarina sida hekta phumlurage hoi ya karino ni huina su kana khumni bisu aigi iroi hatam bu nanthuk pa jagan ngahan sa nathok tana hinkhol salak sarami kalai sa kristos lai tu naw hei kanano sidi asida amuga ma ta ta jam jo hote changkhriba sibu hai masibu lai ga sanaba hayana phai khamni dana hayeng di mana lai sanaba si ngai ra ka pha ge ba ngasai no ngan badagi hingkhol matik sidang loisan ge dan tawbasi yokhok amuk nanthok mi ama amuk laksin hek tawdana ngamdeda hai ta ta jamji hoigi hingkhol sida thabak suri basibu kana rone o mahasoi
ꯇꯥꯗ ꯌꯦꯡꯖꯧꯅ ꯁꯦꯟ ꯀꯌꯥꯗ ꯅꯦꯛꯄꯅꯣ ꯑꯩꯈꯣꯏꯗꯒꯗꯤ ꯍꯥꯏꯄꯣꯟꯇꯦ ꯁꯦꯟ ꯐꯪꯈꯤꯅꯤ ꯍꯥꯏꯗꯅ ꯃꯍꯥꯁꯣꯏ ꯋꯥꯈꯜꯗꯨ ꯑꯣꯟꯅꯔꯦ ꯍꯤꯡꯈꯣꯜꯁꯦ ꯑꯩꯈꯣꯏꯒꯤ ꯄꯔꯥꯟ ꯁꯥꯌꯞꯅ ꯂꯩꯔꯦ ꯑꯗꯨꯗ ꯑꯩꯕꯨ ꯌꯦꯡꯁꯤꯜꯂꯨꯆꯣ ꯍꯥꯏꯗꯅ ꯊꯥꯔꯛꯄꯅꯤꯗ ꯀꯔꯤ ꯌꯣꯟꯊꯣꯛꯑꯦ ꯍꯥꯏꯕ ꯀꯔꯤ ꯑꯆꯤꯟꯕ ꯂꯩꯔꯖꯥꯠꯅꯣꯅꯦ ꯇꯥꯗ ꯁꯤꯕꯨ ꯑꯍꯟ ꯑꯣꯏꯁꯤꯜꯂꯛꯄꯒꯤ ꯉꯥꯎꯔꯕ ꯖꯥꯠꯂꯥ ꯑꯁ ꯀꯅꯥ ꯋꯥ ꯅꯠꯇꯦꯗ ꯑꯩꯒꯤ ꯊꯕꯛꯁꯤ ꯑꯗꯨꯝ ꯂꯣꯏꯁꯤꯟꯒꯦ ꯑꯍꯤꯡꯗꯤ ꯑꯣꯏꯔꯛꯂꯁꯦ ꯐꯩ ꯇꯥꯗ ꯌꯦꯡꯖꯧꯒꯤ ꯂꯥꯏ ꯁꯥꯟꯅꯕꯗꯨ ꯑꯃꯨꯛꯇ ꯌꯦꯡꯉꯨꯒꯦ ꯀꯔꯤꯒꯨꯝꯕ ꯐꯥꯕ ꯉꯝꯃꯕꯗꯤ ꯂꯩꯀꯥꯏꯗ ꯍꯥꯏꯗꯣꯛꯄꯤꯔꯣꯏ ꯂꯨꯄꯥ 10,000 ꯄꯤꯌꯣ ꯍꯥꯏꯗꯅ ꯗꯤꯃꯥꯟ ꯇꯧꯒꯦ ꯐꯩ ꯑꯃꯨꯛꯇ ꯌꯦꯡꯂꯨꯈꯤꯒꯦ ꯍꯥꯏ ꯇꯥꯗ ꯌꯦꯡꯖꯧ ꯅꯠꯇ꯭ꯔꯅꯦ ꯂꯥꯇꯦꯟ ꯑꯃ ꯄꯥꯏꯔꯒ ꯆꯠꯈ꯭ꯔꯤꯕꯁꯤꯕꯣ ꯐꯩ ꯃꯇꯨꯡꯗ ꯏꯟꯅꯔꯒꯦ ꯑꯍꯜ ꯃꯇꯝꯒ ꯑꯣꯏꯔꯛꯄꯅꯦ ꯃꯤꯠ ꯅꯥꯅꯒ ꯅꯨꯡꯉꯥꯏꯇꯕꯅꯤ ꯑꯩꯅ ꯇꯧꯔꯤꯕ ꯊꯕꯛꯁꯤ ꯃꯤꯅꯒ ꯑꯃꯨꯛ ꯎꯔꯝꯗꯅ ꯑꯩꯒꯤ ꯂꯧꯐꯝꯗꯤ ꯌꯧꯔꯁꯦ ꯑꯩꯅ ꯆꯩꯁꯥꯡ ꯆꯨꯝꯂꯝꯕꯗꯨ ꯁꯤꯗ ꯅꯠꯇꯔꯦ ꯂꯩꯔꯦ ꯑꯗꯨꯗꯤ ꯃꯁꯤ ꯈꯣꯠꯇꯣꯛꯑꯒꯦ ꯍꯩ ꯀꯌꯥꯗ ꯐꯖꯈ꯭ꯔꯕ ꯂꯪꯇ꯭ꯔꯤꯛ ꯍꯦꯛ ꯂꯪꯉꯤꯗ ꯀꯔꯤꯅꯣ ꯇꯥꯗ ꯌꯥꯟꯖꯪꯅ ꯄꯥꯏꯔꯤꯕꯁꯤꯕꯣ ꯏꯔꯪ ꯂꯪꯉꯤꯅꯦ ꯍꯤꯔꯥ ꯃꯅꯤ ꯃꯨꯛꯇꯥꯒ ꯑꯣꯏꯔꯖꯥꯠꯂꯥ ꯐꯩ ꯃꯥꯅ ꯆꯠꯈꯤꯕ ꯉꯥꯏꯔꯒ ꯑꯩ ꯑꯃꯨꯛꯇ ꯌꯦꯡꯉꯨꯒꯦ ꯐꯔꯦ ꯉꯁꯤꯒꯤꯗꯤ ꯈꯔ ꯌꯦꯡꯂꯕꯅꯤꯅ ꯌꯥꯔꯦ ꯆꯠꯂꯒꯦꯍꯦ ꯁꯅꯥꯃꯇꯨꯝ ꯅꯪꯁꯨ ꯅꯨꯡꯉꯥꯏꯅ ꯄꯣꯊꯥꯍꯧꯔꯣꯀꯣ ꯑꯩꯁꯨ ꯆꯠꯂꯒꯦ ꯂꯥꯛꯑꯣ ꯐꯨꯝꯖꯤꯟꯕꯤꯔꯝꯂꯒꯦ ꯑꯩꯅ ꯇꯧꯔꯤꯕꯁꯤꯕꯨ ꯀꯅꯥꯒ ꯎꯕ ꯖꯥꯠꯅꯣꯅꯦ ꯍꯧꯖꯤꯛꯇꯤ ꯁꯅꯥ ꯐꯨꯝꯖꯤꯟꯕꯁꯨ ꯂꯣꯏꯔꯕꯅꯤꯅ ꯆꯠꯂꯒꯦ ꯇꯥꯗ ꯌꯦꯡꯖꯧꯁꯤ ꯁꯣꯝꯗ ꯂꯥꯛꯑꯦꯅꯦ ꯑꯗꯨꯗꯤ ꯑꯩ ꯁꯝꯕꯜꯂꯤ ꯃꯔꯨꯝꯁꯤꯗ ꯂꯣꯠꯂꯒꯦ ꯍꯦꯟꯗꯣꯛꯑꯒ ꯄꯔꯞꯀ ꯆꯠꯈꯤꯅꯦ ꯐꯔꯦꯗ ꯑꯩ ꯃꯥꯅ ꯍꯧꯖꯤꯛ ꯌꯦꯡꯈꯤꯕꯗꯨ ꯑꯃꯨꯛꯇ ꯌꯦꯡꯉꯨꯈꯤꯒꯦ ꯁ꯭ꯋꯥꯏꯗ ꯅꯠꯇ꯭ꯔꯅꯦ ꯃꯥꯅ ꯇꯧꯈꯥꯏꯈꯤꯕꯗꯨꯕꯣ ꯃꯥꯅꯦ ꯂꯩꯕꯥꯛ ꯈꯔ ꯈꯣꯒꯥꯏꯔꯒ ꯂꯩꯕꯁꯤ ꯁꯣꯏꯗꯅ ꯑꯣꯏꯔꯤꯅꯤ ꯑꯩꯁꯨ ꯈꯣꯒꯥꯏꯒꯦ ꯀꯩꯅꯣ ꯁꯤꯗꯤ ꯐꯤꯅꯤꯅꯦ ꯀꯩꯅꯣ ꯐꯤꯅ ꯌꯣꯝꯁꯤꯜꯂꯤꯕꯁꯤꯕꯨ ꯀꯩꯅꯣꯅꯦ ꯍꯥꯏ ꯁꯅꯥ ꯃꯇꯨꯝꯅꯤꯅꯦ ꯕꯥ ꯐꯖꯔꯦꯗ ꯃꯁꯤꯕꯨ ꯑꯩꯅ ꯂꯦꯝꯅ ꯃꯥꯡꯍꯜꯂꯨꯗ꯭ꯔꯣ ꯀꯥꯟꯅꯗꯦ ꯃꯥꯒꯤ ꯐꯤꯁꯤꯗ ꯂꯩꯇꯨꯝ ꯈꯔ ꯑꯆꯧꯕꯁꯤ ꯌꯣꯝꯁꯤꯜꯂꯒ ꯐꯨꯝꯖꯤꯟꯕꯤꯔꯝꯂꯒꯦ ꯌꯥꯔꯦ ꯁꯤ ꯑꯣꯏꯔꯗꯤ ꯌꯨꯝ ꯆꯠꯂꯒꯦ ꯅꯣꯡꯉꯥꯜꯂꯝꯃꯤꯅꯤ ꯉꯔꯥꯡ ꯑꯩꯅ ꯁꯅꯥ ꯃꯇꯨꯝ ꯑꯃ ꯈꯨꯜꯂꯨꯕꯗꯨꯕꯨ ꯃꯪ ꯑꯣꯏꯔꯕ ꯖꯥꯠꯂꯥ ꯑꯩꯒꯤ ꯂꯨꯈꯨꯝꯗ ꯊꯝꯕꯅꯤꯁꯦ ꯂꯩꯔꯦ ꯍꯥꯏ ꯃꯃꯥ ꯍꯩꯃꯥ ꯏꯔꯨꯖꯕ ꯆꯠꯈꯤ ꯃꯥꯜꯂꯤꯅꯦ ꯂꯩꯇꯤꯅꯦ ꯃꯥ ꯎꯖꯔꯕꯗꯤ ꯍꯔꯥꯎꯗꯅ ꯂꯣꯏꯔꯅꯤ ꯑꯩꯒꯤ ꯂꯧꯄꯥꯛꯇ ꯐꯨꯝꯂꯝꯕ ꯁꯅꯥ ꯃꯇꯨꯝꯗꯨꯕꯨ ꯀꯔꯝꯅ ꯇꯧꯔꯝꯒꯕ ꯅꯪꯕꯨ ꯑꯣꯟꯊꯣꯛꯅ ꯅꯨꯡꯉꯥꯏꯔꯝꯈꯤꯗ꯭ꯔꯦꯗ ꯇꯥꯗ ꯌꯦꯡꯖꯧꯁꯤ ꯑꯃꯨꯛ ꯃꯥꯒꯤ ꯁꯅꯥꯗꯨ ꯌꯦꯡꯕ ꯆꯠꯈ꯭ꯔꯦꯅꯦ ꯐꯩ ꯃꯇꯨꯡ ꯏꯟꯅꯒꯦ ꯍꯣꯏ ꯀꯩꯅꯣ ꯉꯔꯥꯡ ꯑꯩꯅ ꯌꯨꯡꯂꯝꯕ ꯆꯩꯁꯤ ꯇꯨꯔꯝꯃꯤꯅ ꯑꯩꯒꯤ ꯁꯅꯥꯗꯨꯕꯨ ꯃꯤꯅꯒ ꯍꯨꯈ꯭ꯔꯕ ꯖꯥꯠꯂꯅꯦ ꯇꯧꯔꯤꯕꯁꯤꯕꯣ ꯍꯩꯃꯥ ꯂꯩꯔꯝꯗ꯭ꯔꯦ ꯀꯔꯤꯅꯣꯅꯦ ꯇꯧꯔꯤꯕꯁꯤꯕꯣ ꯂꯩꯇꯨꯝ ꯑꯣꯏꯅ ꯌꯣꯝꯁꯤꯜꯂꯒ ꯊꯝꯂꯝꯕ ꯑꯩꯗꯤ ꯃꯥꯡꯂꯦ ꯇꯥꯗ ꯀꯩꯗꯧꯔꯒꯦꯅꯦ ꯍꯥꯏ ꯀꯅꯥꯅꯣ ꯏꯕꯨꯡꯉꯣ ꯅꯪ ꯇꯥꯗꯒ ꯁꯅꯥ ꯃꯇꯨꯝ ꯑꯃ ꯑꯁꯤ ꯁ꯭ꯋꯥꯏꯗ ꯊꯝꯃꯝꯕꯅꯤ ꯐꯨꯝꯃꯒꯀꯣ ꯑꯗꯨ ꯂꯩꯔꯝꯗ꯭ꯔꯦꯅꯦꯍꯦ ꯍꯨꯔꯥꯟꯕꯅ ꯍꯨꯈ꯭ꯔꯦꯅꯦ ꯏꯕꯨꯡꯉꯣ ꯇꯥꯗꯅ ꯀꯥꯟꯅꯐꯝ ꯈꯪꯗꯅ ꯐꯨꯝꯂꯒ ꯊꯝꯂꯤꯕ ꯁꯅꯥꯗꯨ ꯀꯥꯟꯅꯒꯗꯕ ꯃꯤꯅ ꯍꯨꯈꯤꯕꯗ ꯀꯔꯤ ꯀꯞꯂꯤꯕꯅꯣ ꯇꯥꯗ ꯀꯔꯤ